ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ꯭ꯔꯥ ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯂꯥꯜꯍꯧꯂꯨꯞ ꯑꯜꯐꯥꯒ ꯂꯩꯉꯥꯛꯀ ꯁꯥꯟꯇꯤꯒꯤ ꯋꯥꯔꯤ ꯁꯥꯟꯅꯒꯗꯧꯔꯤꯕ ꯑꯁꯤꯒꯤ ꯑꯍꯥꯟꯕ ꯔꯥꯎꯟꯒꯤ ꯈꯣꯡꯖꯦꯜ ꯌꯥꯡꯁꯤꯜꯍꯟꯅꯕꯒꯤꯗꯃꯛ ꯁꯔꯦꯟꯗꯔ ꯇꯧꯈ꯭ꯔꯕ ꯑꯜꯐꯥꯒꯤ ꯖꯦꯅꯔꯦꯜ ꯁꯦꯀ꯭ꯔꯦꯇꯔꯤ ꯑꯅꯨꯞ ꯁꯦꯊꯤꯌꯥꯅ ꯂꯩꯉꯥꯛ ꯑꯃꯗꯤ ꯑꯜꯐꯥ ꯑꯥꯏꯒꯤ ꯆꯤꯐ ꯄꯔꯦꯁ ꯕꯔꯨꯋꯥꯗ ꯅꯤꯡꯇꯝꯕ ꯑꯁꯥꯝꯒꯤ ꯑꯣꯏꯕ ꯗꯤꯃꯥꯟ ꯑꯁꯤꯒꯤ ꯃꯇꯥꯡꯗ ꯅꯥꯀꯜ ꯑꯅꯤꯃꯛꯅ ꯌꯥꯅꯒꯗꯕ ꯃꯌꯥꯏꯒꯤ ꯑꯣꯏꯕ ꯂꯝꯕꯤ ꯑꯃ ꯄꯨꯊꯣꯛꯅꯕ ꯍꯥꯏꯖꯔꯛꯈ꯭ꯔꯦ꯫ ꯂꯩꯉꯥꯛꯅ ꯑꯦꯁꯃꯤꯁ ꯃꯤꯌꯥꯝꯒꯤ ꯑꯥꯏꯗꯦꯟꯇꯤꯇꯤ ꯉꯥꯛꯅꯅꯕꯒꯤ ꯁꯦꯝ ꯁꯥꯕ ꯍꯦꯛ ꯍꯧꯕꯒ ꯃꯌꯥꯏ ꯂꯝꯕꯤ ꯑꯁꯤ ꯊꯣꯔꯛꯀꯅꯤ꯫ ꯀꯔꯤꯒꯨꯝꯕ ꯂꯩꯉꯥꯛꯅ ꯃꯁꯤꯒꯤ ꯑꯆꯦꯠꯄ ꯊꯥꯖꯕ ꯄꯤꯔꯕꯗꯤ ꯊꯧꯔꯥꯡ ꯑꯗꯨꯒꯤꯗꯃꯛ ꯑꯜꯐꯥ ꯑꯥꯏꯒꯤ ꯆꯤꯐ ꯄꯔꯦꯁ ꯕꯔꯨꯋꯥꯁꯨ ꯃꯁꯥꯅ ꯌꯥꯅ ꯊꯣꯔꯛꯀꯅꯤ ꯍꯥꯏꯕꯒꯤ ꯊꯥꯖꯕ ꯁꯜꯐꯥ ꯑꯅꯨꯞ ꯁꯦꯊꯤꯌꯥꯅ ꯐꯣꯡꯗꯣꯔꯛꯈ꯭ꯔꯦ꯫ ꯒꯨꯋꯥꯍꯥꯇꯤꯗ ꯂꯩꯔꯤꯕ ꯁ꯭ꯄꯥ ꯄꯥꯔꯂꯔꯁꯤꯡꯗ ꯇꯣꯉꯥꯟꯅ ꯀꯥ ꯊꯝꯕ ꯌꯥꯔꯔꯣꯏ, ꯇ꯭ꯔꯥꯟꯁꯄꯔꯦꯟꯠ ꯑꯣꯏꯍꯟꯒꯗꯕꯅꯤ, ꯅꯨꯄꯤꯒꯤ ꯄꯥꯔꯂꯔꯗ ꯅꯨꯄꯤꯅ ꯅꯨꯄꯥꯒꯤ ꯁ꯭ꯄꯥ ꯊꯦꯔꯥꯄꯤ ꯑꯃꯗꯤ ꯃꯁꯥꯖ ꯇꯧꯕ ꯌꯥꯔꯣꯏ꯫ ꯑꯁꯤꯗꯁꯨ ꯅꯠꯇꯅ ꯁ꯭ꯇꯤꯝ ꯕꯥꯊꯀꯤ ꯊꯧꯔꯥꯡ ꯂꯩꯕꯗꯤ ꯌꯥꯏ, ꯑꯗꯨꯕꯨ ꯅꯨꯄꯤꯅ ꯅꯨꯄꯤꯒꯤ ꯑꯗꯨꯒ ꯅꯨꯄꯥꯅ ꯅꯨꯄꯥꯒꯤ ꯇꯧꯒꯗꯕꯅꯤ ꯍꯥꯏꯅ ꯉꯁꯤ ꯒꯨꯋꯥꯍꯥꯇꯤ ꯃ꯭ꯌꯨꯅꯤꯁꯤꯄꯥꯂꯤꯇꯤꯒꯤ ꯃꯥꯏꯀꯩꯗꯒꯤ ꯑꯍꯛꯄ ꯑꯣꯔꯗꯔ ꯑꯃ ꯊꯥꯗꯣꯔꯛꯈ꯭ꯔꯦ꯫ ꯀꯔꯤꯒꯨꯝꯕ ꯂꯩꯉꯥꯛꯀꯤ ꯑꯊꯤꯡꯕꯁꯤꯡ ꯑꯁꯤ ꯉꯥꯛꯇꯕ ꯊꯣꯛꯂꯕꯗꯤ ꯈꯨꯗꯛꯇ ꯄꯥꯔꯂꯔ ꯅꯠꯇ꯭ꯔꯒ ꯁꯦꯂꯨꯟ ꯑꯗꯨꯒꯤ ꯃꯊꯛꯇ ꯑꯦꯛꯁꯟ ꯂꯧꯈꯠꯀꯅꯤꯁꯨ ꯍꯥꯏꯔꯤ꯫ ꯂꯈꯤꯄꯨꯔ ꯈꯨꯃꯟ ꯀ꯭ꯂꯕꯅ ꯁꯤꯟꯗꯨꯅ ꯉꯔꯥꯡ ꯚꯥꯔꯠꯀꯤ ꯍꯥꯟꯅꯒꯤ ꯄ꯭ꯔꯙꯥꯟ ꯃꯟꯇ꯭ꯔꯤ ꯄꯟꯗꯤꯠ ꯖꯋꯥꯍꯔꯂꯥꯜ ꯅꯦꯍꯔꯨꯒꯤ ꯃꯄꯣꯛ ꯅꯨꯃꯤꯠ, ꯑꯉꯥꯡꯒꯤ ꯅꯨꯃꯤꯠ, ꯀ꯭ꯂꯕꯀꯤ ꯁꯪꯂꯦꯟꯗ ꯃꯈꯜ ꯃꯈꯥꯒꯤ ꯑꯣꯏꯕ ꯑꯉꯥꯡꯁꯤꯡꯒꯤ ꯊꯧꯔꯝ ꯄꯔꯦꯡ ꯀꯌꯥꯒ ꯂꯣꯏꯅꯅ ꯄꯥꯡꯊꯣꯛꯈ꯭ꯔꯦ꯫ ꯑꯉꯥꯡꯁꯤꯡꯒꯤ ꯑꯣꯏꯅ ꯁꯩꯔꯦꯡ ꯋꯥꯔꯦꯡ ꯄꯥꯕ, ꯂꯥꯏ ꯌꯦꯛꯄ ꯑꯃꯗꯤ ꯑꯦꯛꯁꯇꯦꯝꯄꯣꯔꯦ ꯁ꯭ꯄꯤꯆꯅꯆꯤꯡꯕ ꯄꯥꯡꯊꯣꯛꯈꯤꯕꯒ ꯂꯣꯏꯅꯅ ꯑꯊꯣꯏ ꯑꯍꯦꯟ ꯇꯥꯔꯕꯁꯤꯡꯗ ꯃꯅꯥ ꯃꯊꯨꯝꯁꯨ ꯌꯦꯟꯊꯣꯛꯈꯤ꯫ ꯀ꯭ꯂꯕꯀꯤ ꯄ꯭ꯔꯁꯤꯗꯦꯟꯠ ꯏꯉꯨꯗꯝ ꯇꯔꯨꯟ ꯀꯨꯃꯥꯔꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝ ꯑꯁꯤꯗ ꯅꯨꯃꯤꯠ ꯑꯁꯤꯒ ꯃꯔꯤ ꯂꯩꯅꯅ ꯂꯩꯁꯨꯡꯕꯝ ꯔꯣꯕꯤꯟꯗ꯭ꯔꯣ ꯑꯃꯗꯤ ꯍꯥꯎꯔꯣꯡꯕꯝ ꯀꯦꯁꯣꯅꯆꯤꯡꯕꯅ ꯋꯥ ꯉꯥꯡꯈꯤ꯫ ꯂꯨꯞꯀꯤ ꯊꯧꯕꯨꯔꯦꯟ ꯏꯉꯨꯗꯝ ꯗ꯭ꯋꯤꯖꯦꯟꯗ꯭ꯔ, ꯇꯈꯦꯜꯂꯝꯕꯝ ꯑꯔꯨꯟ ꯀꯨꯃꯥꯔ, ꯀꯣꯟꯊꯧꯖꯝ ꯁꯟꯙ꯭ꯌꯥꯔꯥꯅꯤ ꯑꯃꯗꯤ ꯋꯥꯍꯦꯡꯕꯝ ꯔꯣꯁꯟ ꯀꯨꯃꯥꯔꯅ ꯊꯧꯔꯝꯁꯤꯡ ꯀꯟꯗꯛ ꯇꯧꯈꯤ꯫ ꯃꯥꯂꯦꯝꯒꯤ ꯑꯄꯨꯟꯕ ꯃꯩꯇꯩ ꯂꯥꯏꯅꯤꯡ ꯂꯨꯞꯀꯤ ꯂꯨꯆꯤꯡ ꯄꯨꯔꯦꯜ ꯑꯣꯖꯥ ꯈꯨꯃꯟ ꯆꯥꯎꯕ ꯃꯩꯇꯩꯒꯤ ꯂꯝꯖꯤꯡ ꯃꯈꯥꯗ ꯍꯣꯖꯥꯏ ꯃꯁꯥ ꯂꯣꯏꯁꯪꯅ ꯁꯤꯟꯗꯨꯅ ꯎꯗꯣꯏꯄꯨꯔꯒꯤ ꯉꯥꯡꯂꯤꯡꯕꯝ ꯁꯁꯤꯀꯥꯟꯇ ꯃꯩꯇꯩꯒꯤ ꯁꯪꯒꯥꯏꯗ ꯅꯧꯅ ꯃꯤꯑꯣꯏ 57ꯃꯨꯛꯅ ꯃꯩꯇꯩ ꯂꯥꯏꯅꯤꯡꯗ ꯍꯟꯖꯤꯜꯂꯛꯄꯒꯤ ꯋꯥꯁꯛ ꯄꯔꯩ ꯍꯟꯕꯒꯤ ꯊꯧꯔꯝ ꯃꯥꯏ ꯄꯥꯛꯅ ꯄꯥꯡꯊꯣꯛꯈ꯭ꯔꯦ꯫ ꯅꯣꯡꯏꯟ NGOꯅ Justice Demand Committee for Madhutila Rape Victimꯒ ꯈꯨꯠꯁꯝꯅꯔꯒ ꯃꯙꯨꯇꯤꯂꯥ ꯈꯨꯡꯒꯪꯒꯤ ꯂꯩꯇ ꯂꯥꯏꯔ ꯌꯨꯝ ꯀꯌꯥꯗ ꯅꯤꯡꯊꯝ ꯐꯤ ꯃꯈꯥ ꯇꯥꯅ ꯉꯁꯤꯁꯨ ꯌꯦꯟꯊꯣꯛꯈ꯭ꯔꯦ꯫ ꯊꯧꯔꯝ ꯑꯗꯨꯗ ꯅꯣꯡꯏꯟꯒꯤ ꯄ꯭ꯔꯁꯤꯗꯦꯟꯠ ꯃꯨꯇꯨꯝ ꯒꯨꯅꯥꯙꯣꯟ, ꯖꯣꯏꯟꯠ ꯁꯦꯀ꯭ꯔꯦꯇꯔꯤ ꯂꯥꯏꯁ꯭ꯔꯝ ꯁꯇ꯭ꯌꯖꯤꯠ, ꯀꯃꯤꯇꯤꯒꯤ ꯆꯦꯌꯔꯃꯦꯟ ꯆꯤꯡꯁꯨꯕꯝ ꯅꯕꯀꯨꯃꯥꯔ, ꯑꯦꯗꯚꯥꯏꯖꯔ ꯗꯣꯛꯇꯔ K.N. ꯆꯥꯟ, ꯂꯣꯏꯅꯅ ꯋꯔꯜꯗ ꯃꯤꯇꯩ ꯀꯥꯎꯟꯁꯤꯜ ꯑꯁꯥꯝ ꯌꯨꯅꯤꯠꯀꯤ ꯄ꯭ꯔꯁꯤꯗꯦꯟꯠ ꯌꯨꯝꯅꯥꯝ ꯅꯕꯀꯤꯁꯣꯔꯁꯨ ꯁꯔꯨꯛ ꯌꯥꯈꯤ꯫ ꯀꯅꯥꯒꯨꯝꯕꯅ NGO ꯑꯁꯤꯒꯤ ꯊꯣꯡꯗ ꯇꯦꯡꯕꯥꯡ ꯅꯤꯡꯂꯛꯄ ꯂꯩꯕꯤꯔꯕꯁꯨ ꯇꯔꯥꯝꯅ ꯑꯣꯛꯆꯒꯅꯤ ꯍꯥꯏꯅ ꯂꯨꯞ ꯑꯅꯤ ꯑꯁꯤꯒꯤ ꯇ꯭ꯔꯦꯖꯔꯔ ꯄ꯭ꯔꯇꯤꯃꯥ ꯗꯦꯕꯤꯅ ꯍꯥꯏꯖꯔꯛꯂꯤ꯫ ꯏꯝꯐꯥꯜ ꯋꯦꯁ ꯗꯤꯁꯇ꯭ꯔꯤꯛꯀꯤ ꯁꯂꯥꯝ ꯊꯣꯡꯈꯣꯡꯗ ꯃꯅꯤꯄꯨꯔ ꯂꯩꯉꯥꯛꯅ ꯁꯤꯟꯗꯨꯅ ꯉꯁꯤꯗꯒꯤ ꯅꯨꯃꯤꯠ 3ꯅꯤ ꯆꯨꯞꯅ ꯆꯠꯊꯒꯗꯕ ꯒꯣ ꯇꯨ ꯚꯤꯂꯦꯖ 2.0 ꯉꯁꯤ ꯍꯧꯗꯣꯛꯈ꯭ꯔꯦ꯫ ꯉꯁꯤꯒꯤ ꯊꯧꯔꯝ ꯑꯁꯤꯗ ꯗꯤꯄꯥꯔꯠꯃꯦꯟꯠ ꯀꯌꯥꯒꯤ ꯁ꯭ꯇꯣꯜ 40ꯃꯨꯛ ꯍꯥꯡꯈꯤ꯫ CM N. Biren, MP ꯅꯤꯡꯊꯧ ꯂꯩꯁꯦꯝꯕ ꯁꯅꯥꯖꯥꯎꯕ, MLA Rajen ꯑꯃꯗꯤ MLA ꯀꯔꯥꯝ ꯁ꯭ꯌꯥꯝ ꯂꯣꯏꯅꯅ ꯑꯇꯩ MLA ꯀꯌꯥꯅꯁꯨ ꯁꯔꯨꯛ ꯌꯥꯈꯤ꯫ ꯊꯥꯡꯒ ꯀꯦꯟꯗ꯭ꯔꯒꯤ ꯀꯩꯕꯨꯜ ꯇꯥꯛꯅꯨ ꯂꯩꯀꯥꯏꯗ ꯂꯩꯕ ꯏꯃꯨꯡ ꯑꯃꯗ ꯀꯦꯟꯗ꯭ꯔ ꯑꯁꯤꯒꯤ MLA T. ꯔꯕꯤꯟꯗ꯭ꯔꯅ ꯑꯋꯥ ꯑꯅꯥ ꯍꯪꯕ ꯆꯠꯂꯨꯕꯗ ꯅꯨꯄꯤ ꯑꯃꯅ ꯆꯪꯕ ꯌꯥꯔꯣꯏ, ꯆꯪꯂꯕꯗꯤ ꯁꯤꯃꯤꯟꯅꯒꯅꯤ ꯍꯥꯏꯔꯛꯈꯤꯕꯒ ꯂꯣꯏꯅꯅ MLAꯒꯤ ꯏꯖꯠ ꯁꯣꯛꯄ ꯌꯥꯕ ꯋꯥꯉꯥꯡ ꯀꯌꯥ ꯉꯥꯡꯂꯛꯄꯗꯒꯤ ꯆꯦꯟꯅꯔꯤꯕ ꯅꯨꯄꯤ ꯑꯗꯨ ꯐꯥꯗꯕꯒꯤꯗꯃꯛ ꯉꯔꯥꯡ ꯅꯨꯃꯤꯗꯥꯡ ꯑꯊꯦꯡꯕꯗ MLA ꯑꯁꯤꯕꯨ ꯁꯧꯒꯠꯄ ꯃꯤꯑꯣꯏ ꯀꯌꯥꯅ ꯃꯣꯏꯔꯥꯡ ꯈꯨꯅꯧꯗ ꯂꯝꯕꯤ ꯊꯤꯡꯗꯨꯅ ꯏꯔꯥꯡ ꯍꯧꯕꯒꯤ ꯊꯧꯗꯣꯛ ꯑꯃ ꯊꯣꯛꯈ꯭ꯔꯦ꯫ ꯏꯟꯗꯤꯌꯥꯒꯤ ꯅꯤꯡꯇꯝ ꯂꯥꯟꯃꯤꯁꯤꯡꯅ ꯂꯧꯈꯤꯕ ꯊꯧꯗꯥꯡ ꯀꯌꯥꯕꯨ ꯁꯛ ꯈꯪꯕ ꯎꯠꯄ ꯑꯣꯏꯅ ꯉꯁꯤ ꯅꯨꯃꯤꯠ ꯑꯁꯤꯕꯨ ꯏꯟꯗꯤꯌꯥ ꯄꯨꯝꯕꯗ ꯑꯍꯥꯟꯕ ꯑꯣꯏꯅ ꯖꯅꯖꯥꯇꯤꯌꯥ ꯑꯒꯣꯔꯥ ꯗꯤꯋꯁ ꯍꯥꯏꯅ ꯄꯥꯂꯟ ꯇꯧꯕꯒꯨꯝ ꯃꯅꯤꯄꯨꯔꯗꯁꯨ ꯊꯧꯔꯝ ꯑꯁꯤꯕꯨ ꯇ꯭ꯔꯥꯏꯕꯦꯜ ꯔꯤꯁꯔꯆ ꯏꯟꯁꯇꯤꯇ꯭ꯌꯨꯠꯅ ꯁꯤꯟꯗꯨꯅ ꯄꯥꯡꯊꯣꯛꯈꯤ꯫ ꯊꯧꯔꯝ ꯑꯗꯨꯗ ꯋꯥ ꯉꯥꯡꯂꯗꯨꯅ ꯃꯤꯅꯤꯁꯇꯔ ꯕꯨꯡꯖꯥꯒꯤꯟ ꯋꯥꯜꯇꯦꯅ ꯍꯥꯏꯈꯤꯕꯗ, ꯏꯟꯗꯤꯌꯥꯒꯤ ꯅꯦꯁꯅꯦꯜ ꯃꯨꯚꯃꯦꯟꯠꯇ ꯇ꯭ꯔꯥꯏꯕꯦꯜ ꯐ꯭ꯔꯤꯗꯝ ꯐꯥꯏꯇꯔ ꯀꯌꯥ ꯁꯔꯨꯛ ꯌꯥꯈꯤ ꯍꯥꯏꯕꯁꯤ ꯃꯃꯥꯡꯗ ꯄꯥꯜꯂꯝꯕ ꯂꯩꯉꯥꯛꯅ ꯃꯁꯛ ꯈꯪꯕꯤꯗꯗꯨꯅ ꯂꯥꯛꯈꯤ꯫ ꯑꯗꯨꯕꯨ ꯉꯁꯤꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯂꯩꯉꯥꯛ ꯂꯥꯛꯄꯗꯒꯤ ꯃꯁꯛ ꯈꯪꯕꯤꯗꯨꯅ ꯅꯣꯕꯦꯝꯕꯔ 15 ꯑꯁꯤ ꯖꯅꯖꯥꯇꯤ ꯑꯒꯣꯔꯥ ꯗꯤꯋꯁ ꯍꯥꯏꯅ ꯆꯍꯤ ꯈꯨꯗꯤꯡꯒꯤ ꯄꯥꯂꯟ ꯇꯧꯅꯅꯕ ꯂꯧꯈꯤꯕ ꯈꯣꯡꯊꯥꯡ ꯑꯁꯤꯃꯛ ꯊꯥꯒꯠꯐꯝ ꯊꯣꯛꯏ ꯍꯥꯏꯈꯤ꯫ Artist Training cum Educational Research Centre ꯏꯝꯐꯥꯜꯅ ꯁꯤꯟꯗꯨꯅ ꯄꯥꯡꯊꯣꯛꯈꯤꯕ ꯅꯤꯄꯥꯟꯂꯛ ꯁꯨꯕ ꯁ꯭ꯇꯦꯠ ꯂꯦꯚꯦꯜ ꯃꯅꯤꯄꯨꯔꯒꯤ ꯃꯣꯗꯔꯟ ꯁꯣꯡ ꯀꯝꯄꯤꯇꯤꯁꯟꯒꯤ ꯕꯦꯁ ꯁꯤꯡꯒꯔ ꯇꯥꯏꯇꯜ ꯑꯈꯥꯝ ꯔꯣꯕꯤꯟꯁꯟꯅ ꯂꯧꯈ꯭ꯔꯦ꯫ ꯂꯣꯏꯅꯅ ꯃꯪꯒꯤꯔꯥꯖ ꯅꯣꯡꯊꯣꯝꯕꯝ ꯑꯃꯗꯤ ꯏꯔꯣꯝ ꯄꯥꯌꯦꯜ ꯑꯅꯤꯅ ꯃꯊꯪꯁꯤꯠꯅ ꯁꯦꯀꯦꯟ ꯕꯦꯁ ꯁꯤꯡꯒꯔ ꯑꯃꯗꯤ ꯊꯔꯗ ꯕꯦꯁ ꯁꯤꯡꯒꯔ ꯇꯥꯏꯇꯜ ꯂꯧꯈꯤ꯫ ꯄꯨꯟꯅ ꯄꯥꯔꯇꯤꯁꯤꯄꯦꯟꯠ 70 ꯂꯥꯛꯄꯒꯤ ꯃꯅꯨꯡꯗ ꯇꯣꯞ 19 ꯑꯣꯟꯂꯥꯏꯟꯒꯤ ꯈꯨꯠꯊꯥꯡꯗ ꯈꯟꯒꯠꯂꯕ ꯃꯇꯨꯡ ꯉꯔꯥꯡ ꯏꯝꯐꯥꯜꯒꯤ GM ꯍꯣꯜꯗ ꯒ꯭ꯔꯥꯟ ꯐꯤꯅꯥꯂꯦ ꯄꯥꯡꯊꯣꯛꯈꯤ꯫ ꯊꯧꯔꯝ ꯑꯁꯤꯒꯤ ꯑꯊꯣꯏꯕ ꯃꯤꯊꯨꯡ BJP Manipur ꯄ꯭ꯔꯗꯦꯁꯀꯤ ꯀꯣꯔ ꯀꯃꯤꯇꯤꯒꯤ ꯃꯦꯝꯕꯔꯁꯨ ꯑꯣꯏꯔꯤꯕ ꯍꯥꯟꯅꯒꯤ ꯃꯤꯅꯤꯁꯇꯔ ꯒꯣꯕꯤꯟꯗꯥꯁ ꯀꯣꯟꯊꯧꯖꯝꯅ ꯐꯣꯡꯗꯣꯛꯈꯤꯕꯗ, ꯄꯤꯛꯈ꯭ꯔꯕ ꯁ꯭ꯇꯦꯠ ꯑꯁꯤꯒꯤ ꯃꯤꯑꯣꯏꯁꯤꯡ ꯑꯁꯤ ꯃꯥꯂꯦꯝꯒꯤ ꯍꯤꯔꯝ ꯀꯌꯥꯗ ꯃꯥꯡꯖꯤꯜ ꯊꯥꯕꯒꯤ ꯇꯦꯂꯦꯟꯠ ꯂꯩꯔꯤꯕꯅꯤ, ꯑꯗꯨꯕꯨ ꯑꯩꯈꯣꯏ ꯃꯁꯦꯜꯒꯤ ꯃꯔꯛꯇ ꯑꯃꯅ ꯑꯃꯗ ꯑꯊꯤꯡꯕ ꯄꯤꯕ ꯀꯌꯥ ꯑꯁꯤꯅ ꯆꯥꯎꯈꯠꯄꯒꯤ ꯂꯝꯕꯤꯗ ꯊꯦꯡꯊꯍꯜꯂꯤ꯫ ꯃꯅꯤꯄꯨꯔ ꯃꯇꯝ ꯏꯁꯩ ꯆꯥꯎꯈꯠꯅꯕ ꯍꯣꯠꯅꯕꯗ ꯑꯣꯔꯀꯦꯁꯇ꯭ꯔꯥ ꯃꯈꯜ ꯈꯔ ꯌꯥꯎꯕ ꯌꯥꯏ ꯅꯠꯇ꯭ꯔꯒ ꯌꯥꯗꯦ ꯍꯥꯏꯅ ꯑꯊꯤꯡꯕ ꯊꯝꯕ, ꯂꯣꯏꯅꯅ ꯍꯤꯟꯗꯤ ꯏꯁꯩ ꯁꯛꯄ ꯊꯤꯡꯈꯤꯕ ꯑꯁꯤꯅ ꯅꯦꯁꯅꯦꯜ ꯑꯃꯗꯤ ꯏꯟꯇꯔꯅꯦꯁꯅꯦꯜ ꯀꯝꯄꯤꯇꯤꯁꯟ ꯀꯌꯥꯗ ꯁꯔꯨꯛ ꯌꯥꯕ ꯉꯝꯂꯛꯇ꯭ꯔꯦ꯫ ꯃꯔꯨꯑꯣꯏꯅ ꯖꯤ TV Indian ꯑꯥꯏꯗꯣꯜꯗ ꯃꯅꯤꯄꯨꯔꯒꯤ ꯄꯥꯔꯇꯤꯁꯤꯄꯦꯟꯠꯁꯤꯡ ꯌꯥꯎꯕ ꯉꯝꯂꯛꯇ꯭ꯔꯤꯕ ꯑꯁꯤꯅꯤ ꯍꯥꯏꯈꯤ꯫ ꯁꯦꯟꯇꯔ ꯑꯁꯤꯒꯤ ꯄ꯭ꯔꯁꯤꯗꯦꯟꯠ ꯁꯣꯕꯤꯇꯥ ꯁꯧꯕꯥꯝꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝ ꯑꯁꯤꯗ ꯏꯝꯐꯥꯜ ꯏꯁ ꯗꯤꯁꯇ꯭ꯔꯤꯛꯀꯤ ꯑꯙ꯭ꯌꯛꯁ P ꯕꯤꯃꯣꯂꯥꯅ ꯑꯈꯟꯅꯕ ꯃꯤꯊꯨꯡ ꯑꯣꯏꯈꯤ꯫ ꯉꯁꯤ ꯑꯌꯨꯛ ꯄꯨꯡ 8ꯒ ꯃꯤꯅꯤꯠ 45ꯔꯣꯝ ꯇꯥꯕ ꯑꯗꯨꯋꯥꯏꯗ ꯑꯔꯨꯅꯥꯆꯜ ꯄ꯭ꯔꯗꯦꯁꯀꯤ ꯇꯤꯔꯥꯞ ꯗꯤꯁꯇ꯭ꯔꯤꯛꯀꯤ ꯃꯅꯨꯡ ꯆꯟꯅ ꯈꯣꯟꯁꯥ ꯋꯥꯀ꯭ꯔꯥꯒꯤ ꯃꯔꯛ ꯂꯣꯡꯂꯤꯟꯗ 6ꯁꯨꯕ ꯑꯁꯥꯝ ꯔꯥꯏꯐꯜꯁꯀ NSCN KYAꯒꯤ ꯂꯥꯟꯃꯤꯁꯤꯡꯒ ꯀꯥꯞꯅꯈ꯭ꯔꯦ꯫ NSCN KYAꯒꯤ ꯂꯥꯟꯃꯤ ꯑꯍꯨꯝ ꯁꯤꯈꯤꯕꯒ ꯂꯣꯏꯅꯅ AR personal ꯑꯃ ꯑꯁꯣꯛ ꯑꯄꯟ ꯅꯪꯈꯤ꯫ ꯁꯤꯛꯀꯤꯝꯒꯤ ꯆꯤꯐ ꯃꯤꯅꯤꯁꯇꯔ ꯄ꯭ꯔꯦꯝ ꯁꯤꯡ ꯇꯃꯥꯡ ꯒꯣꯂꯦꯅ ꯑꯣꯖꯥ ꯅꯨꯄꯤꯁꯤꯡꯒꯤ ꯑꯣꯏꯅ ꯆꯍꯤ 1ꯒꯤ ꯃꯦꯇꯔꯅꯤꯇꯤ ꯂꯤꯚ ꯑꯗꯨꯒ ꯑꯣꯖꯥ ꯅꯨꯄꯥꯁꯤꯡꯒꯤ ꯑꯣꯏꯅ ꯊꯥ 1ꯒꯤ ꯄꯦꯇꯔꯅꯤꯇꯤ ꯂꯤꯚ ꯄꯤꯔꯒꯅꯤ ꯂꯥꯎꯊꯣꯛꯈ꯭ꯔꯦ꯫ ꯃꯦꯇꯔꯅꯤꯇꯤ ꯂꯤꯚꯀꯤ ꯃꯇꯝꯗ ꯁꯕꯁꯇꯤꯇ꯭ꯌꯨꯠ ꯑꯣꯖꯥ ꯑꯃ ꯍꯥꯞꯀꯗꯕꯅꯤ ꯍꯥꯏꯅꯁꯨ CMꯅ ꯍꯥꯏꯈꯤ꯫ ꯁꯠꯇꯤꯁꯒꯔꯒꯤ ꯔꯥꯏꯗ ꯂꯩꯕ ꯔꯥꯝꯂꯤꯂꯥ ꯃꯩꯗꯥꯟꯗ ꯃꯤꯑꯣꯏ ꯂꯤꯁꯤꯡ ꯀꯌꯥꯅ ꯂꯥꯛꯇꯨꯅ ꯃꯅꯤꯄꯨꯔꯒꯤ ꯆꯨꯔꯆꯥꯟꯄꯨꯔꯗ ꯂꯥꯜꯍꯧꯕꯁꯤꯡꯒꯤ ꯑꯦꯝꯕꯨꯁꯇ ꯂꯩꯈꯤꯗ꯭ꯔꯕ ꯁꯍꯤꯗ ꯀꯔꯅꯦꯜ ꯕꯤꯄ꯭ꯂꯕ ꯇ꯭ꯔꯤꯄꯥꯊꯤꯕꯨ ꯃꯍꯥꯛꯀꯤ ꯂꯣꯏꯅꯕꯤ ꯑꯃꯗꯤ ꯆꯍꯤ 6ꯇ ꯁꯨꯔꯤꯕ ꯄꯤꯛꯂꯤꯕ ꯃꯆꯥꯅꯨꯄꯥꯕꯨ ꯃꯤꯠꯂꯨ ꯄꯤꯔꯥꯡꯒ ꯂꯣꯏꯅꯅ ꯑꯔꯣꯏꯕ ꯕꯤꯗꯥꯏ ꯄꯤꯈ꯭ꯔꯦ꯫ ꯀꯃꯥꯟꯗꯤꯡ ꯑꯣꯐꯤꯁꯔ ꯑꯁꯤ ꯃꯍꯥꯛꯀꯤ ꯂꯣꯏꯅꯕꯤ ꯑꯃꯗꯤ ꯆꯍꯤ 6ꯇ ꯁꯨꯔꯤꯕ ꯃꯆꯥꯅꯨꯄꯥ ꯑꯃꯁꯨꯡ ꯖꯋꯥꯟ ꯃꯔꯤꯒ ꯂꯣꯏꯅꯅ ꯊꯥꯡꯖ ꯅꯨꯃꯤꯠꯀꯤ ꯑꯦꯝꯕꯨꯁ ꯑꯃꯗ ꯂꯩꯈꯤꯗꯕꯅꯤ꯫ ꯂꯥꯛꯂꯤꯕ ꯗꯤꯁꯦꯝꯕꯔ 5ꯗ ꯁꯥꯎꯊ ꯑꯐ꯭ꯔꯤꯀꯥꯗ ꯄꯥꯡꯊꯣꯛꯅꯕꯒꯤ ꯋꯥꯔꯦꯞ ꯂꯧꯈ꯭ꯔꯕ ꯃꯇꯨꯡ, ꯏꯟꯇꯔꯅꯦꯁꯅꯦꯜ ꯍꯣꯀꯤ ꯐꯦꯗꯔꯦꯁꯟꯗ ꯏꯟꯗꯤꯌꯥꯒꯤ ꯃꯦꯝꯕꯔ ꯅꯤꯄꯥꯟꯅ ꯁꯥꯕ ꯖꯨꯅꯤꯌꯔ ꯁ꯭ꯀ꯭ꯋꯥꯗ ꯃꯤꯖꯣꯔꯥꯝꯗꯒꯤ ꯇꯣꯀꯤꯌꯣ ꯑꯣꯂꯦꯝꯄꯤꯌꯟ ꯂꯥꯜꯔꯦꯝꯁꯤꯌꯥꯃꯤꯅ ꯂꯤꯗ ꯇꯧꯔꯒꯅꯤ꯫ ꯆꯍꯤ 21 ꯁꯨꯔꯕꯤ ꯐꯣꯔꯋꯥꯔꯗ ꯃꯤꯖꯣ ꯍꯣꯀꯤ ꯁ꯭ꯇꯥꯔ ꯑꯁꯤꯅ ꯇꯤꯝ ꯑꯁꯤ ꯂꯤꯗ ꯇꯧꯔꯒꯅꯤ, ꯑꯗꯨꯒ ꯗꯤꯐꯦꯟꯗꯔ ꯏꯁꯤꯀꯥ ꯆꯧꯙꯨꯔꯤꯕꯨꯅ ꯚꯥꯏꯁ ꯀꯦꯞꯇꯦꯟ ꯑꯣꯏꯅ ꯈꯟꯈ꯭ꯔꯦ꯫ ꯉꯁꯤꯗꯤ ꯌꯨꯔꯣꯞ ꯑꯁꯤ ꯑꯃꯨꯛꯀꯁꯨ ꯀꯣꯚꯤꯗ ꯄꯦꯟꯗꯦꯃꯤꯛꯀꯤ ꯃꯔꯛꯇ ꯆꯞꯇꯨꯅ ꯂꯩꯕꯒꯤ ꯐꯤꯕꯝꯗ ꯂꯩꯔꯛꯂꯤ꯫ ꯃꯃꯥꯡ ꯊꯥꯗꯒꯤ ꯆꯥꯗ 50 ꯍꯦꯟꯒꯠꯂꯛꯂꯤ꯫ ꯋꯥꯔꯜꯗ ꯍꯦꯜꯊ ꯑꯣꯔꯒꯅꯥꯏꯖꯦꯁꯟ, WHOꯒꯤ ꯌꯨꯔꯣꯞ ꯔꯤꯖꯟꯒꯤ ꯗꯤꯔꯦꯛꯇꯔ ꯑꯣꯏꯔꯤꯕ ꯗꯣꯛꯇꯔ ꯍꯟꯁ ꯀ꯭ꯂꯨꯖꯅꯁꯨ ꯌꯨꯔꯣꯞ ꯑꯁꯤ ꯀꯣꯚꯤꯗ ꯄꯦꯟꯗꯦꯃꯤꯛꯀꯤ ꯏꯄꯤꯁꯦꯟꯇꯔꯗ ꯑꯃꯨꯛ ꯍꯟꯖꯤꯜꯂꯛꯂꯦ ꯂꯥꯎꯊꯣꯛꯈ꯭ꯔꯦ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯃꯤꯖꯣꯔꯥꯝꯒꯤ ꯍꯥꯟꯅꯒꯤ CM ꯂꯥꯜꯊꯟꯍꯥꯎꯂꯥꯅ ꯔꯥꯖꯅꯤꯇꯤꯗꯒꯤ ꯄꯣꯊꯥꯅꯕꯒꯤ ꯋꯥꯔꯦꯞ ꯂꯧꯈ꯭ꯔꯦ꯫ ꯂꯣꯏꯅꯅ ꯏꯪ 2023ꯗ ꯄꯥꯡꯊꯣꯛꯀꯗꯧꯔꯤꯕ ꯃꯤꯈꯜ ꯑꯁꯤꯗꯁꯨ ꯃꯍꯥꯛ ꯃꯤꯔꯦꯞ ꯑꯣꯏꯅ ꯆꯣꯡꯊꯣꯛꯑꯔꯣꯏ ꯍꯥꯏꯅ ꯆꯍꯤ 83 ꯁꯨꯔꯕ ꯃꯤꯖꯣ ꯂꯨꯆꯤꯡꯕ ꯑꯁꯤꯅ ꯉꯁꯤ ꯂꯥꯎꯊꯣꯛꯈ꯭ꯔꯦ꯫ ꯅꯒꯥꯎꯒꯤ ꯔꯥꯃꯥꯅꯨꯖ ꯀꯣꯂꯦꯖ ꯅꯨꯃꯤꯠ 14ꯅꯤꯒꯤ ꯑꯣꯏꯅ ꯀꯣꯚꯤꯗ ꯀꯟꯇꯦꯟꯃꯦꯟꯠ ꯖꯣꯟ ꯑꯣꯏꯅ ꯂꯥꯎꯊꯣꯛꯈ꯭ꯔꯦ꯫ ꯁꯤꯕꯁꯥꯒꯔꯒꯤ ꯕꯣꯔꯄꯥꯇ꯭ꯔꯥ ꯗꯣꯜ ꯕꯤꯗ꯭ꯌꯥꯂꯩꯗ ꯃꯍꯩꯔꯣꯏ 10ꯁꯨ ꯅꯧꯅ ꯀꯣꯚꯤꯗ ꯄꯣꯖꯤꯇꯤꯚ ꯑꯣꯏꯔꯛꯈ꯭ꯔꯦ꯫ ꯒꯨꯋꯥꯍꯥꯇꯤꯗ ꯇꯨ ꯋꯤꯂꯔ ꯇꯣꯡꯕꯁꯤꯡꯗꯁꯨ ꯑꯊꯤꯡꯕ ꯀꯌꯥ ꯊꯝꯂꯛꯂꯤ꯫ ꯊꯧꯔꯤꯕ ꯑꯃꯗꯤ ꯇꯣꯡꯂꯤꯕ ꯃꯤꯑꯣꯏ ꯑꯅꯤꯃꯛ ꯍꯦꯜꯃꯦꯠ ꯇꯉꯥꯏꯐꯗꯅ ꯎꯞꯀꯗꯕꯅꯤ, ꯅꯠꯇ꯭ꯔꯕꯗꯤ ꯐꯥꯏꯟ ꯊꯤꯕ ꯇꯥꯔꯒꯅꯤ ꯍꯥꯏꯔꯤ꯫ ꯑꯁꯥꯝꯒꯤ BJP ꯃꯟꯇ꯭ꯔꯤ MLAꯁꯤꯡ ꯅꯨꯃꯤꯠ 3ꯅꯤꯒꯤ ꯇ꯭ꯔꯦꯅꯤꯡ ꯂꯣꯏꯔꯗꯨꯅ ꯃꯨꯝꯕꯥꯏꯗꯒꯤ ꯉꯁꯤ ꯒꯨꯋꯥꯍꯥꯇꯤꯗ ꯍꯜꯂꯛꯈ꯭ꯔꯦ꯫ ꯍꯧꯈꯤꯕ ꯄꯨꯡ 24 ꯑꯁꯤꯗ ꯏꯟꯗꯤꯌꯥꯗ ꯀꯣꯚꯤꯗꯀꯤ ꯑꯅꯧꯕ ꯄꯣꯖꯤꯇꯤꯚ ꯀꯦꯁ 10,229 ꯐꯪꯈꯤ꯫ 125ꯅ ꯀꯣꯚꯤꯗꯅ ꯃꯔꯝ ꯑꯣꯏꯗꯨꯅ ꯂꯩꯈꯤꯗꯦ꯫ ꯑꯁꯥꯝꯒꯤ ꯗꯤꯕ꯭ꯔꯨꯒꯔꯒꯤ ꯒꯤꯇꯤꯀꯥ ꯀꯥꯔꯋꯥꯅ ꯋꯥꯔꯜꯗ ꯏꯟꯗꯤꯌꯥꯒꯤ ꯃꯤꯁ ꯀ꯭ꯋꯤꯟꯒꯤ ꯂꯨꯍꯨꯞ ꯎꯞꯈ꯭ꯔꯦ꯫ ꯃꯤꯁ ꯀ꯭ꯋꯤꯟ ꯑꯣꯐ the ꯋꯥꯔꯜꯗꯒꯤ ꯑꯣꯏꯅ ꯅ꯭ꯌꯨ ꯖꯔꯁꯤ, ꯑꯃꯦꯔꯤꯀꯥꯗ ꯂꯥꯛꯂꯤꯕ ꯃꯥꯔꯆ ꯊꯥꯗ ꯄꯥꯡꯊꯣꯛꯀꯗꯧꯔꯤꯕ ꯀꯝꯄꯤꯇꯤꯁꯟꯗ ꯃꯍꯥꯛꯅ ꯏꯟꯗꯤꯌꯥꯒꯤ ꯃꯍꯨꯠ ꯁꯤꯜꯂꯒꯅꯤ꯫ ꯗꯦꯜꯂꯤꯗ ꯃꯇꯝ ꯄꯨꯝꯕꯒꯤ ꯑꯣꯏꯅ ꯗꯦꯡꯒꯨ ꯀꯦꯁ ꯀꯌꯥ ꯋꯥꯡꯈꯠꯂꯛꯂꯤ꯫ ꯆꯥꯎꯔꯥꯛꯅ ꯑꯅꯥꯕ 5,277 ꯗꯦꯡꯒꯨꯅ ꯅꯥꯔꯛꯈꯤ꯫ ꯍꯧꯈꯤꯕ ꯆꯌꯣꯜ ꯑꯃ ꯑꯁꯤꯒꯤ ꯃꯅꯨꯡꯗ ꯗꯦꯜꯂꯤꯗ ꯗꯦꯡꯒꯨ ꯑꯅꯥꯕ 2,569 ꯐꯪꯈꯤ꯫ ꯕꯣꯂꯤꯋꯨꯗ ꯑꯦꯛꯇ꯭ꯔꯦꯁ ꯀꯪꯒꯅꯥ ꯔꯅꯥꯋꯠꯀꯤ ꯃꯊꯛꯇ ꯑꯥꯏꯟꯒꯤ ꯑꯣꯏꯕ ꯑꯦꯛꯁꯟ ꯂꯧꯔꯒꯅꯤ꯫ ꯃꯍꯥꯛꯅ ꯂꯩꯕꯥꯛ ꯑꯁꯤꯒꯤ ꯅꯤꯡꯇꯝ ꯂꯥꯟꯃꯤꯁꯤꯡꯕꯨ ꯏꯀꯥꯏ ꯈꯨꯝꯅꯗꯦ ꯍꯥꯏꯅ ꯂꯤꯗꯔ ꯑꯣꯐ the opposition ꯗꯦꯕꯕ꯭ꯔꯇ ꯁꯥꯏꯀꯤꯌꯥꯅ ꯉꯁꯤ ꯍꯥꯏꯈ꯭ꯔꯦ꯫ ꯁꯦꯟꯇ꯭ꯔꯦꯜ ꯄꯣꯂꯨꯁꯟ ꯀꯟꯇ꯭ꯔꯣꯜ ꯕꯣꯔꯗ, CPCBꯅ ꯊꯥꯗꯣꯔꯛꯄ ꯗꯦꯇꯥ ꯃꯇꯨꯡ ꯏꯟꯅ, ꯏꯟꯗꯤꯌꯥꯒꯤ ꯁꯍꯔ 132ꯒꯤ ꯃꯅꯨꯡꯗ ꯈ꯭ꯋꯥꯏꯗꯒꯤ ꯐꯕ ꯑꯦꯌꯔ ꯀ꯭ꯋꯥꯂꯤꯇꯤ ꯐꯪꯕ ꯁꯍꯔ ꯑꯋꯥꯡ ꯅꯣꯡꯄꯣꯛꯇꯒꯤ ꯑꯥꯏꯖꯣꯜꯅ ꯑꯣꯏꯔꯤ꯫ ꯑꯗꯨꯕꯨ ꯗꯦꯜꯍꯤꯗꯤ ꯍꯧꯖꯤꯛ ꯌꯥꯝꯅꯃꯛ ꯁꯥꯊꯤꯕ ꯐꯤꯕꯝꯗ ꯂꯩꯔꯤꯕꯅꯤ꯫ ꯃꯥꯂꯦꯝꯗ ꯇꯨ ꯋꯤꯂꯔ ꯁꯥꯕ ꯈ꯭ꯋꯥꯏꯗꯒꯤ ꯆꯥꯎꯕ ꯀꯝꯄꯦꯅꯤ ꯍꯤꯔꯣ ꯃꯣꯇꯣꯀꯣꯔꯞꯅ ꯏꯪ 2022ꯒꯤ ꯃꯥꯔꯆꯇꯗꯤ ꯏꯂꯦꯛꯇ꯭ꯔꯤꯛ ꯚꯦꯍꯤꯀꯜ ꯄꯨꯊꯣꯛꯂꯒꯅꯤ ꯂꯥꯎꯊꯣꯛꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯟꯗꯤꯌꯥꯒꯤ ꯑꯍꯥꯟꯕ ꯇ꯭ꯔꯥꯏꯕꯦꯜ ꯃ꯭ꯌꯨꯖꯤꯌꯝ ꯖꯥꯔꯈꯟꯗ ꯉꯁꯤ ꯍꯥꯡꯗꯣꯛꯈ꯭ꯔꯦ꯫ ꯚꯣꯄꯥꯜ ꯔꯦꯜꯋꯦ ꯁ꯭ꯇꯦꯁꯟ ꯃꯇꯝꯒ ꯆꯨꯅꯅ ꯁꯦꯝꯗꯣꯛ ꯁꯥꯗꯣꯛꯄꯒ ꯂꯣꯏꯅꯅ ꯃꯃꯤꯡꯁꯨ ꯑꯣꯟꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯔꯥꯅꯤ ꯀꯝꯂꯥꯄꯇꯤ ꯔꯦꯜꯋꯦ ꯁ꯭ꯇꯦꯁꯟ ꯉꯁꯤ ꯁꯪꯒꯥꯈꯤꯕꯒ ꯂꯣꯏꯅꯅ ꯔꯦꯜꯋꯦ ꯁ꯭ꯇꯦꯁꯟ ꯑꯁꯤ ꯋꯥꯔꯜꯗ ꯀ꯭ꯂꯥꯁꯀꯤꯅꯤ ꯍꯥꯏꯈꯤ꯫ ꯑꯟꯅꯄꯨꯔꯅꯥ ꯑꯥꯏꯗꯣꯜ ꯁꯥꯡꯂꯕ ꯆꯍꯤ 100ꯒꯤ ꯃꯇꯨꯡꯗ ꯉꯁꯤ ꯀꯦꯅꯥꯗꯥꯗꯒꯤ ꯄꯨꯔꯛꯇꯨꯅ ꯏꯟꯗꯤꯌꯥꯗ ꯊꯨꯡꯂꯈ꯭ꯔꯦ꯫ ꯄ꯭ꯔꯦꯁꯤꯗꯦꯟꯠꯅ CBI ꯑꯃꯗꯤ EDꯒꯤ ꯃꯀꯣꯛ ꯑꯣꯏꯔꯤꯕꯁꯤꯡꯒꯤ ꯇꯔꯝ ꯍꯥꯟꯅ ꯆꯍꯤ 2ꯗ ꯂꯣꯏꯔꯝꯕ ꯑꯗꯨ ꯆꯍꯤ 5ꯗ ꯁꯥꯡꯗꯣꯛꯅꯕꯒꯤ ꯑꯌꯥꯕ ꯄꯤꯈ꯭ꯔꯦ꯫ ꯑꯗꯨꯕꯨ ꯑꯣꯄꯣꯖꯤꯁꯟꯅꯗꯤ ꯋꯥꯔꯦꯞ ꯑꯁꯤꯗ ꯌꯥꯅꯤꯡꯗꯕ ꯐꯣꯡꯗꯣꯔꯛꯂꯤ꯫ ꯏꯟꯗꯤꯌꯥꯗ ꯁꯥꯡꯂꯕ ꯆꯍꯤ ꯊꯥ 20ꯒꯤ ꯃꯇꯨꯡꯗ ꯐꯣꯔꯦꯟ ꯇꯨꯔꯤꯁꯠꯁꯤꯡ ꯂꯥꯛꯄꯒꯤ ꯑꯌꯥꯕ ꯄꯤꯈ꯭ꯔꯦ꯫ BJP ꯃꯍꯤꯂꯥ ꯃꯣꯔꯆꯥꯒꯤ ꯅꯦꯁꯅꯦꯜ ꯄ꯭ꯔꯦꯁꯤꯗꯦꯟꯠ ꯕꯥꯅꯥꯊꯤ ꯁ꯭ꯔꯤꯅꯤꯕꯥꯁꯟ ꯅꯨꯃꯤꯠ 3ꯅꯤꯒꯤ ꯈꯣꯡꯆꯠꯇ ꯍꯌꯦꯡ ꯏꯝꯐꯥꯜꯗ ꯊꯨꯡꯂꯔꯒꯅꯤ꯫ ꯃꯅꯤꯄꯨꯔꯗ ꯍꯟꯗꯛ ꯂꯥꯜꯍꯧꯕꯁꯤꯡꯅ ꯑꯁꯥꯝ ꯔꯥꯏꯐꯜꯁꯀꯤ ꯈꯨꯠꯄꯨ ꯑꯃꯒꯤ ꯃꯊꯛꯇ ꯑꯦꯇꯦꯛ ꯇꯧꯔꯛꯈꯤꯕ ꯑꯦꯝꯕꯨꯁ ꯇ꯭ꯔꯦꯖꯦꯗꯤ ꯑꯗꯨꯒꯤ ꯃꯇꯥꯡꯗ NIAꯅ ꯊꯤ ꯍꯨꯝꯕ ꯆꯠꯊꯔꯒꯅꯤ꯫ ꯀꯣꯡꯒ꯭ꯔꯦꯁ ꯑꯃꯗꯤ BJPꯒꯤ ꯃꯔꯛꯇ ꯍꯤꯟꯗꯨꯠꯇ꯭ꯋꯒꯤ ꯂꯥꯟ꯫ ꯀꯣꯡꯒ꯭ꯔꯦꯁ ꯂꯨꯆꯤꯡꯕ ꯃꯅꯤ ꯁꯪꯀꯔ ꯑꯌꯔꯅ ꯍꯤꯟꯗꯨꯠꯇ꯭ꯋꯒꯤ ꯃꯊꯛꯇ ꯂꯥꯟꯗꯥꯔꯗꯨꯅ BJPꯒꯤ ꯑꯣꯏꯅꯗꯤ ꯍꯤꯟꯗꯨ ꯈꯛꯇꯅ ꯏꯟꯗꯤꯌꯟꯅꯤ ꯍꯥꯏꯈ꯭ꯔꯦ꯫ ꯑꯣꯁꯇ꯭ꯔꯦꯂꯤꯌꯥꯗ ꯃꯍꯥꯠꯃꯥ ꯒꯥꯟꯙꯤꯒꯤ ꯃꯤꯇꯝ ꯊꯨꯒꯥꯏꯔꯝꯂꯦ꯫ ꯇꯥꯂꯤꯕꯥꯟꯅ USꯅ ꯁꯥꯕ ꯈꯨꯠꯂꯥꯏꯁꯤꯡꯒ ꯂꯣꯏꯅꯅ ꯃꯤꯂꯤꯇꯔꯤ ꯔꯦꯂꯤ ꯑꯃ ꯆꯠꯈ꯭ꯔꯦ꯫ ꯑꯃꯗꯤ ꯑꯐꯒꯥꯟ ꯔꯤꯐ꯭ꯌꯨꯖꯤꯁꯤꯡꯅ ꯗꯥꯕꯤ ꯀꯌꯥ ꯇꯧꯔꯗꯨꯅ ꯖꯀꯥꯔꯇꯥꯗ ꯔꯦꯂꯤ ꯆꯠꯈ꯭ꯔꯦ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫